ꯌꯥꯔꯦꯗꯅ꯫ ꯑꯗꯨꯒ ꯈꯥꯖꯤꯡ ꯀꯥꯡꯉꯧ꯫ ꯑꯩꯈꯣꯏ ꯋꯥꯏ ꯊꯣꯡꯕꯅ ꯑꯗꯨꯝ ꯍꯥꯎꯔꯦ꯫ ꯈꯪꯍꯧꯗꯦ꯫ ꯆꯍꯤ ꯑꯃꯗꯩ ꯃꯥꯝꯇꯣꯟ ꯍꯣꯏꯗ ꯆꯪꯉꯝꯃꯦ꯫ ꯍꯧꯖꯤꯛ ꯑꯩꯈꯣꯏ ꯑꯗꯒꯤ ꯃꯊꯪ ꯃꯊꯪ ꯌꯨꯝꯁꯦ ꯆꯪꯉꯝꯃꯤꯀꯣ꯫ ꯑꯩ ꯆꯪꯉꯛꯄꯗ ꯚꯤꯗꯤꯑꯣ ꯅꯝꯃꯛꯇ꯭ꯔꯦ꯫ ꯑꯁꯣꯝꯗ ꯑꯩꯈꯣꯏ ꯃꯥꯝꯍꯟꯒꯤ ꯃꯆꯥꯅꯨꯄꯥ ꯑꯍꯟ ꯍꯣꯏꯗ ꯆꯪꯉꯝꯃꯦꯀꯣ ꯍꯧꯖꯤꯛ꯫ ꯑꯗꯨꯒ ꯑꯩꯈꯣꯏ ꯏꯅꯦ ꯍꯣꯏꯗ ꯆꯪꯉꯝꯃꯦ ꯍꯧꯖꯤꯛ꯫ ꯑꯗꯒꯤ ꯑꯩꯈꯣꯏ ꯑꯝꯇ ꯎꯅꯕꯗꯗꯤ ꯅꯝꯃꯛꯇꯔꯦꯕ ꯑꯩꯁꯦ, ꯅꯝꯃꯛꯀꯦ ꯇꯧꯕ ꯅꯝꯃꯛꯇꯔꯦ꯫ ꯆꯥꯛ ꯏꯁꯤꯡ ꯂꯣꯏ ꯊꯣꯡꯅꯔꯝꯕꯒꯤ꯫ ꯁꯤꯗ ꯃꯥꯝꯇꯣꯟ ꯍꯣꯏꯒꯤꯁꯤ ꯂꯩꯔꯦꯀꯣ꯫ ꯁꯤꯅ ꯑꯩꯈꯣꯏ ꯃꯥꯝꯍꯟ ꯍꯣꯏꯒꯤ ꯃꯆꯥꯅꯨꯄꯥ ꯑꯇꯣꯝꯕ, ꯅꯍꯥꯟꯃꯨꯛ ꯑꯩꯅ ꯆꯥꯛꯀꯧ ꯆꯠꯄꯗꯣ, ꯑꯗꯨꯗ ꯍꯧꯖꯤꯛ ꯑꯩ ꯂꯥꯛꯑꯦ ꯍꯧꯖꯤꯛ꯫ ꯆꯪꯗꯣꯏꯅꯦ꯫ ꯃꯣꯏꯗ ꯂꯥꯛꯏꯅꯦ ꯆꯥꯛ ꯆꯥꯕꯒꯤ꯫ ꯁꯣꯝ ꯅꯥꯀꯟꯗꯅ ꯍꯤꯟꯖꯥꯡ ꯉꯧꯔꯤ꯫ ꯁꯤꯗ ꯀꯩꯅꯣ ꯇꯧꯔꯦ, ꯃꯊꯦꯜ, ꯉꯁꯤꯒꯤ ꯃꯊꯦꯜ ꯃꯌꯥꯝ꯫ ꯑꯣ, ꯆꯦ ꯁꯨꯖꯨꯕꯦꯝ, ꯈꯥꯖꯤꯡꯒ ꯀꯩꯒꯅꯣ? ꯈꯥꯖꯤꯡꯒ ꯅꯥꯀꯨꯞꯄꯤꯒ ꯑꯗꯒꯤ ꯅꯨꯡꯁꯤꯗꯥꯛꯀ꯫ ꯑꯣ, ꯍꯥꯎꯅꯤꯌꯦ꯫ ꯑꯃꯁꯦ ꯄꯦꯔꯨꯛ ꯀꯥꯡꯁꯨ꯫ ꯄꯦꯔꯨꯛ ꯀꯥꯡꯁꯨ, ꯃꯪꯒꯟꯒ ꯌꯣꯡꯆꯥꯛ꯫ ꯑꯣ, ꯃꯥ, ꯍꯥꯎꯅꯤꯌꯦ꯫ ꯃꯌꯥꯝ, ꯄꯦꯔꯨꯛ ꯀꯥꯡꯁꯨ ꯁꯤꯗ ꯂꯩꯔꯦ, ꯄꯦꯔꯨꯛ ꯀꯥꯡꯁꯨ꯫ ꯄꯦꯔꯨꯛ ꯀꯥꯡꯁꯨ ꯁꯤꯗ ꯂꯩꯔꯦ, ꯑꯗꯨꯒ ꯁꯤꯗꯅ ꯈꯥꯖꯤꯡ ꯕꯣꯔꯥ, ꯑꯗꯨꯒ ꯈꯥꯖꯤꯡ ꯀꯥꯡꯉꯧ꯫ ꯁꯤꯗꯅ ꯆꯝꯐꯨꯠ ꯂꯩꯔꯦ꯫ ꯃꯌꯥꯝ, ꯁꯤꯗꯗꯤꯀꯣ ꯆꯝꯐꯨꯠꯁꯦ ꯌꯥꯎꯗꯕ ꯑꯗꯨꯝ ꯌꯥꯗꯦ꯫ ꯑꯉꯧꯕ ꯑꯃ, ꯑꯗꯒꯤ ꯏꯔꯣꯝꯕ ꯑꯃ ꯂꯣꯏ ꯑꯣꯏꯔꯁꯨꯅꯦ, ꯆꯝꯐꯨꯠꯁꯦ ꯌꯥꯎꯗꯕ ꯌꯥꯗꯦ꯫ ꯆꯝꯐꯨꯠꯁꯦ ꯁꯤꯗ ꯂꯩꯔꯦ꯫ ꯃꯊꯦꯜꯁꯦ ꯌꯥꯝ ꯍꯥꯎꯅꯤ꯫ ꯃꯌꯥꯝ, ꯉꯁꯤꯒꯤ ꯃꯊꯦꯜꯁꯤꯗ ꯂꯩꯔꯦ꯫ ꯑꯗꯨꯒ ꯑꯩꯈꯣꯏ ꯗꯥ ꯕꯤꯔꯥꯟ ꯍꯣꯏꯗ ꯆꯥꯛ ꯆꯥꯕ ꯂꯥꯛꯏꯁꯦ, ꯃꯊꯦꯜꯁꯦ, ꯉꯁꯤꯒꯤ ꯃꯊꯦꯜꯁꯦ ꯃꯩ ꯇꯥꯕ ꯃꯊꯦꯜ ꯉꯥꯛꯇ ꯉꯥꯏꯔꯦ꯫ ꯁꯤꯗ ꯁꯧꯒꯤꯒ, ꯑꯗꯨꯒ ꯃꯨꯀꯥ ꯉꯥꯁꯦ ꯇꯨ, ꯑꯩꯈꯣꯏ ꯗꯥ ꯕꯤꯔꯥꯟ ꯍꯣꯏ ꯄꯨꯈ꯭ꯔꯤꯗꯒꯤ ꯐꯥꯕ ꯃꯨꯀꯥ ꯉꯥꯅꯦ꯫ ꯑꯗꯨꯒ ꯁꯤꯗꯅ ꯄꯦꯔꯨꯛ ꯀꯥꯡꯁꯨ ꯁꯤꯗ ꯂꯩꯔꯦꯀꯣ꯫ ꯑꯗꯨꯒ ꯈꯥꯖꯤꯡ ꯕꯣꯔꯥ, ꯈꯥꯖꯤꯡꯒ ꯅꯥꯀꯨꯞꯄꯤꯒ ꯑꯗꯩ ꯅꯨꯡꯁꯤꯗꯥꯛꯀ ꯀꯥꯡꯉꯧ꯫ ꯑꯗꯨꯒ ꯁꯤꯗꯅ ꯆꯝꯐꯨꯠ, ꯑꯗꯨꯒ ꯈꯥꯖꯤꯡ ꯕꯣꯔꯥ꯫ ꯑꯗꯣ ꯆꯥꯛꯁꯨ ꯁꯤꯗ ꯔꯦꯗꯤꯗ ꯂꯩꯔꯦ꯫ ꯆꯥꯛꯁꯤꯗ ꯍꯥꯞꯄꯦ꯫ ꯑꯗꯨꯒ ꯇꯨ, ꯁꯤ ꯉꯥ ꯃꯌꯥꯝꯁꯦ ꯌꯦꯡꯉꯨꯅꯦ꯫ ꯑꯩꯈꯣꯏ ꯗꯥ ꯕꯤꯔꯥꯟ ꯃꯣꯏ ꯄꯨꯈ꯭ꯔꯤꯗꯒꯤ ꯉꯁꯤꯁꯦ ꯃꯣꯏ ꯐꯥꯔꯒ ꯌꯥꯏꯊꯣꯛꯏꯕ ꯉꯥ ꯈꯨꯌꯥꯏꯁꯤꯁꯨ ꯐꯖꯅ ꯌꯥꯏꯕ ꯋꯥꯅꯤ, ꯃꯆꯨꯁꯨ ꯌꯥꯝ ꯐꯖꯅ꯫ ꯃꯌꯥꯝ, ꯆꯥꯛ ꯂꯣꯏꯁꯤꯜꯂꯦ, ꯍꯧꯖꯤꯛ ꯆꯥꯛ ꯆꯥꯗꯣꯔꯦ꯫ ꯁꯤ ꯂꯩꯔꯦ ꯑꯩꯈꯣꯏ ꯏꯅꯝꯃ꯫ ꯑꯗꯣ ꯏꯅꯝꯃꯅ ꯃꯊꯦꯜ ꯑꯆꯝꯕ ꯑꯩꯅ ꯅꯍꯥꯟ ꯀꯩꯀꯩ ꯆꯥꯅꯤꯡꯒꯦꯅ ꯍꯥꯏꯕꯗꯣ, ꯑꯩꯅ ꯑꯆꯝꯕ ꯆꯥꯁꯦ ꯍꯥꯏꯅ ꯍꯧꯖꯤꯛ ꯑꯩꯅ ꯃꯊꯦꯜ ꯃꯌꯥꯝ ꯎꯠꯆꯈꯤꯕꯗꯣ, ꯁꯧꯒ꯭ꯔꯤ ꯊꯣꯡꯕ, ꯑꯗꯒꯤ ꯈꯥꯖꯤꯡ ꯕꯣꯔꯥ, ꯈꯥꯖꯤꯡ ꯀꯥꯡꯉꯧ꯫ ꯗꯥ ꯕꯤꯔꯥꯟꯁꯦ, ꯗꯥ ꯕꯤꯔꯥꯟ, ꯃꯇꯦꯛ ꯑꯃ ꯁꯤꯗ꯫ ꯍꯥꯏ꯫ ꯑꯩꯅ ꯁꯨꯝ ꯃꯦꯃꯣꯔꯤ ꯑꯣꯏꯅꯕꯅꯦ, ꯑꯩ ꯁꯨꯝ ꯂꯧꯍꯧꯔꯤꯅꯦ꯫ ꯑꯗꯣ ꯏꯅꯝꯃ, ꯃꯊꯦꯜ ꯃꯌꯥꯝꯗꯣ ꯍꯥꯎꯅꯤ꯫ ꯑꯧ, ꯕꯦꯆꯥꯗꯤ ꯁꯥ ꯉꯥ ꯆꯥꯅꯤꯡꯗ꯭ꯔꯦꯌꯦ, ꯑꯆꯝꯕ ꯁꯧꯒ꯭ꯔꯤ, ꯑꯩꯈꯣꯏꯒꯤ ꯃꯅꯤꯄꯨꯔꯒꯤ, ꯑꯗꯩ ꯈꯥꯖꯤꯡ ꯀꯥꯡꯉꯧ, ꯄꯦꯔꯨꯛ ꯀꯥꯡꯁꯨ, ꯑꯗꯒꯤ ꯈꯥꯖꯤꯡ ꯕꯣꯔꯥ, ꯁꯤꯃ ꯆꯝꯐꯨꯠ ꯄꯤꯖꯔꯦ꯫ ꯑꯇꯩ ꯆꯥꯎ ꯌꯥꯗ꯭ꯔꯦ꯫ ꯃꯌꯥꯝ ꯃꯥꯗꯤ ꯃꯤ ꯃꯌꯥꯝ ꯀꯧꯕꯗ ꯑꯇꯩ ꯑꯇꯩ ꯃꯌꯥꯝ ꯑꯇꯩ ꯑꯇꯩ ꯃꯌꯥꯝ ꯆꯥꯕꯗ ꯑꯆꯝꯕ ꯆꯥꯅꯤꯡꯉꯦꯅ ꯉꯁꯤ ꯑꯆꯝꯕ ꯇꯧꯔꯤ꯫ ꯍꯥꯎꯅ ꯆꯥꯕꯤꯔꯣ, ꯕꯦꯆꯥ꯫ ꯍꯣꯏ, ꯏꯆꯦ, ꯁꯨꯃꯥꯏꯅ ꯆꯥꯊꯔꯗꯕꯅꯦ꯫ ꯑꯗꯨꯒ ꯑꯩꯈꯣꯏ ꯃꯥꯁꯨ ꯁꯤ ꯂꯩꯔꯦ꯫ ꯏꯃꯥ꯫ ꯃꯌꯥꯝꯁꯤꯅ ꯑꯩꯈꯣꯏ ꯏꯅꯝꯃꯒꯤ ꯃꯆꯥꯅꯨꯄꯥ ꯉꯥꯛꯇ ꯑꯅꯤ ꯀꯣ꯫ ꯑꯗꯣ ꯅꯪ ꯃꯃꯤꯡꯗꯣ ꯀꯩꯕ? ꯑꯩꯅ ꯂꯝꯖꯪꯕ꯫ ꯂꯟꯖꯪꯕ꯫ ꯅꯪꯒꯤꯗꯤ? ꯂꯝꯖꯤꯡꯕ꯫ ꯂꯝꯖꯤꯡꯕ꯫ ꯑꯣ, ꯀ꯭ꯂꯥꯁ ꯀꯌꯥꯅꯣ? ꯀ꯭ꯂꯥꯁ 4꯫ ꯑꯗꯣ ꯅꯪꯗꯤ? ꯑꯩꯅ 8꯫ ꯀ꯭ꯂꯥꯁ 8꯫ ꯅꯍꯥꯟꯃꯨꯛꯀꯤ ꯑꯩꯒꯤ ꯆꯥꯛꯀꯧꯕꯒꯤ ꯃꯃꯥꯡ ꯆꯍꯤꯒꯤ ꯆꯥꯛꯀꯧꯕꯗ ꯌꯥꯎꯈꯤꯕꯅꯦ꯫ ꯇꯨꯀꯥꯛꯇ꯭ꯔꯨ ꯄꯤꯛ ꯄꯤꯛ ꯂꯩꯍꯧꯕꯗꯣ ꯍꯧꯖꯤꯛꯇꯤ ꯀꯌꯥꯝ ꯀꯌꯥꯝ ꯆꯥꯎꯔꯝꯃꯤꯕ ꯑꯉꯥꯡꯁꯤꯡꯁꯦ ꯈꯪꯍꯧꯗꯦ꯫ ꯆꯍꯤ ꯑꯃꯗꯒꯤ ꯆꯍꯤ ꯑꯃꯗ ꯀꯌꯥꯝꯅ ꯑꯣꯜꯂꯤꯕ꯫ ꯅꯣꯏ ꯑꯩꯒꯤ ꯚꯤꯗꯤꯑꯣꯒ ꯌꯦꯡꯕ꯭ꯔꯥ? ꯃꯃꯥꯡꯗ ꯌꯦꯡꯉꯦ꯫ ꯃꯔꯛ ꯃꯔꯛꯇ? ꯉꯥꯏꯔꯦ, ꯌꯦꯡꯉꯦ, ꯉꯥꯏꯔꯦ꯫ ꯀꯔꯝꯕ ꯚꯤꯗꯤꯑꯣ ꯌꯦꯡꯒꯦ? ꯂꯨꯍꯣꯡꯕꯒꯤꯗꯣ꯫ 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 ꯃꯌꯥꯝ ꯌꯦꯡꯉꯣ, ꯑꯩꯒꯤ ꯚꯤꯗꯤꯑꯣꯒ ꯌꯦꯡꯕꯤꯔꯝꯃꯤꯁꯦ ꯌꯥꯝ ꯅꯨꯡꯁꯤꯗ꯭ꯔꯣ? ꯑꯗꯣ, thank you. Welcome. Welcome. ꯅꯣꯏꯕꯥꯅꯤꯃꯛ ꯂꯥꯏꯔꯤꯛ ꯂꯥꯏꯁꯨ ꯐꯖꯅ ꯄꯥꯎꯀꯣ꯫ ꯑꯗꯣ ꯃꯊꯪ ꯊꯣꯛꯂꯛꯄꯗ ꯑꯃꯨꯛ ꯊꯦꯡꯅꯔꯁꯦ꯫ ꯍꯧꯖꯤꯛꯇꯤ ꯆꯥꯛ ꯆꯥꯔꯨꯔꯁꯤ ꯂꯥꯛꯑꯣ꯫ ꯆꯥꯔꯨꯔꯁꯤ, ꯌꯥ꯫ ꯅꯣꯏꯕꯥꯅꯤ ꯕꯥꯏ ꯕꯥꯏꯒ ꯇꯧꯔꯝꯃꯣ꯫ ꯕꯥꯏ ꯕꯥꯏ꯫ ꯍꯧꯖꯤꯛ ꯌꯥꯝꯅ ꯃꯔꯥꯡ ꯀꯥꯏꯕꯗꯣ ꯏꯅꯝꯃꯍꯣꯏꯒꯤ ꯁꯤꯁꯦ꯫ ꯑꯗꯣ ꯁꯤꯗ ꯑꯃ ꯂꯩꯔꯦꯀꯣ, ꯀꯥ ꯑꯃ, ꯑꯗꯨꯒ ꯁꯤꯗꯁꯨ ꯀꯥ ꯑꯃ ꯂꯩꯔꯦ, ꯑꯗꯨꯒ ꯁꯤꯗꯁꯨ ꯇꯨ, ꯁꯤꯗꯁꯨ ꯀꯥ ꯑꯃꯅꯦ꯫ ꯀꯥꯁꯦ ꯌꯥꯝ ꯃꯔꯥꯡ ꯀꯥꯏ ꯂꯩꯕꯗꯣ꯫ ꯁꯤ ꯂꯥꯛꯑꯦ꯫ ꯑꯣ, ꯗꯥ ꯕꯤꯔꯥꯟ꯫ ꯍꯤꯟꯖꯥꯡ ꯂꯥꯟꯕꯒꯤ ꯗꯥ ꯕꯤꯔꯥꯟꯅ ꯀꯣꯏꯆꯠ ꯀꯣꯏꯆꯠ ꯆꯠꯂꯤꯅꯦ ꯃꯌꯥꯝ꯫ ꯑꯩꯈꯣꯏ ꯏꯃꯥꯗꯤꯁꯨ ꯃꯈꯥꯗ ꯆꯥꯔꯒꯦꯅ ꯍꯥꯏꯌꯦ꯫ ꯑꯗꯨ ꯑꯩꯈꯣꯏ ꯏꯃꯥ ꯃꯈꯥꯗ ꯆꯥꯔꯦ꯫ ꯃꯌꯥꯝ ꯃꯥꯁꯨ ꯑꯗꯨꯝ ꯃꯊꯛꯇ ꯄꯨꯟꯅ ꯆꯥꯕꯗꯣ ꯃꯥ ꯃꯈꯥꯗ ꯑꯣꯏꯅ ꯐꯝꯕ ꯅꯨꯡꯉꯥꯏ ꯆꯥꯖꯕꯅ ꯐꯩꯌꯦꯅꯅꯦ ꯍꯥꯏꯌꯦꯕ ꯑꯗꯨꯗꯨꯒꯤ꯫ ꯃꯌꯥꯝ ꯍꯧꯖꯤꯛ ꯆꯥꯛ ꯆꯥꯕ ꯍꯧꯔꯦ꯫ ꯀꯩ? ꯂꯥꯟꯖꯪꯕ꯫ ꯂꯥꯟꯖꯪꯕ꯫ ꯂꯥꯟꯖꯪꯕ, ꯂꯝꯖꯤꯡꯕ꯫ ꯍꯥꯎꯕ꯭ꯔꯣ ꯍꯤꯟꯖꯥꯡ? ꯗꯥꯕꯦ, ꯍꯤꯟꯖꯥꯡ ꯍꯥꯎꯕ꯭ꯔꯣ? ꯌꯥꯝ ꯍꯥꯎꯋꯦ꯫ ꯑꯣ꯫ ꯑꯗꯨꯕꯨꯗꯤ, ꯄꯤꯔꯛꯄꯁꯨ꯫ ꯑꯗꯨꯕꯨꯗꯤ ꯑꯩꯈꯣꯏ ꯋꯥꯏꯐ ꯊꯣꯡꯕꯅ ꯑꯗꯨꯝ ꯍꯥꯎꯔꯦ꯫ ꯗꯥꯕꯤꯔꯥꯟꯅ꯫ ꯍꯥꯏꯖꯤꯟꯅꯕꯕꯨꯗꯤ ꯅꯠꯇꯦ꯫ ꯍꯥꯎꯕꯗꯤ ꯑꯁꯦꯡꯕꯅ ꯍꯩꯗꯤ ꯍꯩ ꯑꯗꯨꯝ ꯆꯥꯛ ꯏꯟꯖꯥꯡ ꯊꯣꯡꯕ꯫ ꯗꯥꯕꯤꯔꯥꯟ ꯍꯥꯏꯈ꯭ꯔꯕꯅꯦ ꯍꯧꯖꯤꯛ꯫ ꯆꯦ ꯁꯟꯖꯣꯏꯕꯦꯝ ꯍꯧꯖꯤꯛ ꯅꯣꯛꯈꯥꯏꯈ꯭ꯔꯦ꯫ ꯆꯥꯔꯗꯝ꯫ ꯅꯝꯃꯣ ꯗꯥꯕꯤꯔꯥꯟ꯫ ꯃꯨꯛꯕꯥꯡ ꯃꯥꯜꯍꯜꯂꯣ꯫ ꯃꯌꯥꯝ ꯍꯧꯖꯤꯛ ꯍꯧꯖꯤꯛ ꯉꯧꯅ ꯍꯥꯎꯔꯦ꯫ ꯃꯌꯥꯝ ꯍꯧꯖꯤꯛ ꯑꯗꯣ ꯃꯊꯦꯜꯁꯨ ꯌꯥꯝ ꯍꯥꯎꯔꯅꯤ꯫ ꯑꯗꯣ ꯑꯩ ꯆꯥꯛ ꯆꯥꯈꯤꯒꯦ꯫ ꯃꯌꯥꯝ ꯆꯥꯕꯁꯨ ꯁꯨꯝ ꯑꯩꯈꯣꯏ ꯍꯧꯅꯔꯦ꯫ ꯑꯗꯨꯒ ꯃꯊꯪ ꯁꯨꯝ ꯆꯥꯕ ꯂꯣꯏꯔꯀꯥꯟꯗꯁꯨ ꯃꯊꯪꯗꯁꯨ ꯃꯌꯥꯝꯗ ꯌꯦꯡꯍꯜꯂꯛꯀꯦ꯫ ꯑꯗꯣ ꯃꯌꯥꯝ ꯆꯥꯛ ꯆꯥꯈꯤꯒꯦ꯫ ꯆꯦ ꯁꯟꯖꯣꯏꯕꯦꯝ, ꯃꯊꯦꯜꯁꯨ ꯌꯥꯝ ꯍꯥꯎꯋꯦ꯫ ꯂꯣꯏꯅꯃꯛ ꯁꯤꯠ ꯅꯥꯟꯅ ꯆꯦ ꯁꯟꯖꯣꯏꯕꯦꯝ ꯑꯝꯇ ꯆꯥꯗꯦ, ꯑꯩꯅ ꯂꯣꯏꯅꯃꯛ ꯍꯦꯛꯇ ꯇꯛꯊꯔꯦ꯫ ꯑꯗꯣ ꯃꯊꯪ ꯊꯣꯛꯄꯗꯗꯤꯅꯦ, ꯅꯆꯥꯅꯨꯄꯥ ꯑꯃ ꯄꯨꯔ ꯊꯣꯛꯂꯛꯑꯣ꯫ ꯍꯣꯏ, ꯊꯣꯛꯂꯛꯀꯦ꯫ ꯆꯤꯡꯈꯨꯔꯣꯝ ꯆꯠꯂꯨꯕ꯫ ꯅꯆꯥ ꯄꯨꯔꯛꯇꯗꯤ ꯂꯥꯛꯀꯅꯨ ꯍꯥꯏꯔꯛꯄ꯫ ꯍꯟꯗꯛꯇꯤ ꯑꯗꯣ ꯍꯟꯗꯛꯇꯤ ꯆꯠꯇ꯭ꯔꯦ ꯃꯣꯏꯗ꯫ ꯑꯗꯣ ꯍꯟꯗꯛ, ꯃꯊꯪ ꯊꯣꯛꯂꯛꯄꯗ ꯑꯣꯏꯅ ꯆꯠꯂꯒꯦꯅ꯫ ꯑꯗꯣ ꯆꯦ ꯁꯟꯖꯣꯏꯕꯦꯝ, thank you, thank you. ꯗꯥꯕꯤꯔꯥꯟ! ꯍꯥꯎ, ꯍꯥꯎ꯫ ꯅꯪ ꯃꯇꯦꯛ ꯑꯝꯇ꯫ ꯆꯠꯂꯒꯦꯕ? ꯕꯥꯏ ꯕꯥꯏꯅ꯫ ꯗꯥꯕꯤꯔꯥꯟ, ꯍꯥꯎ, ꯍꯥꯎ꯫ ꯃꯊꯦꯜꯁꯨ ꯌꯥꯝ ꯍꯥꯎꯔꯦ, ꯑꯗꯣ thank you, thank you. ꯃꯊꯪ ꯂꯥꯛꯄꯗꯁꯨ ꯁꯤꯗꯩ ꯍꯦꯟꯅ ꯍꯥꯎꯕ ꯄꯤꯖꯗꯣꯏꯅꯤ꯫ ꯍꯣꯏ, ꯗꯥꯕꯤꯔꯥꯟ꯫ ꯑꯩꯈꯣꯏꯅ ꯄꯥꯛ ꯄꯥꯛ ꯆꯥ ꯐꯪꯗꯕ꯫ ꯆꯥꯗꯣꯏꯅꯤ꯫ ꯍꯣꯏ, ꯗꯥꯕꯤꯔꯥꯟ꯫ ꯑꯗꯣ ꯃꯌꯥꯝ, ꯉꯁꯤꯒꯤꯗꯤ, ꯍꯣꯏ, ꯕꯥꯏ ꯕꯥꯏ꯫ ꯉꯁꯤꯒꯤꯗꯤ ꯃꯇꯥꯡ ꯁ꯭ꯋꯥꯏꯗ ꯃꯌꯥꯝ ꯚꯤꯗꯤꯑꯣꯁꯤ ꯂꯣꯏꯁꯤꯟꯖꯔꯒꯦ꯫ ꯕꯥꯏ ꯕꯥꯏ꯫ All the best. Thank you, ꯗꯥꯕꯤꯔꯥꯟ꯫ ꯗꯥꯕꯤꯔꯥꯟ ꯍꯣꯏꯁꯨ ꯏꯆꯦ ꯁꯟꯖꯣꯏꯕꯦꯝ ꯍꯣꯏꯁꯨ ꯍꯦꯟꯅ ꯍꯦꯟꯅ ꯆꯥꯎꯈꯠꯄ ꯑꯣꯏꯔꯣ꯫ ꯑꯣꯏꯔꯒꯦ꯫ ꯂꯥꯛꯑꯦ, ꯂꯥꯛꯑꯦ꯫ ꯑꯣ, ꯗꯥꯕꯤꯔꯥꯟ! ꯂꯥꯛꯑꯣ, ꯑꯩꯈꯣꯏ ꯂꯣꯏ ꯁꯨꯔꯦ, ꯂꯥꯛꯑꯣ, ꯗꯥꯕꯤꯔꯥꯟꯁꯨ ꯌꯥꯎꯍꯜꯂꯣ꯫ ꯑꯣ, ꯌꯥꯏ, ꯌꯥꯏ, ꯌꯥꯏ꯫ ꯑꯝꯇ ꯂꯥꯛꯑꯣ, ꯑꯩꯈꯣꯏ ꯄꯨꯂꯞ ꯁꯨꯍꯜꯂꯒꯦ꯫ ꯉꯥꯜꯂꯦ ꯁꯤꯅ꯫ ꯅꯨꯡꯁꯤ, ꯑꯩꯈꯣꯏ ꯂꯣꯏ ꯁꯨꯔꯦ꯫ ꯑꯩꯈꯣꯏ ꯗꯥꯕꯤꯔꯥꯟꯅꯦ, ꯑꯗꯨꯒ ꯏꯅꯝꯃꯅꯦ, ꯑꯉꯥꯡ ꯑꯅꯤꯅ ꯁꯤ ꯂꯩꯔꯦꯀꯣ꯫ ꯐꯦꯃꯤꯂꯤ ꯃꯄꯨꯡ ꯄꯨꯔꯥ ꯐꯥꯕꯗꯣ꯫ ꯑꯗꯣ ꯃꯌꯥꯝꯁꯨ ꯅꯨꯡꯉꯥꯏꯔꯦ, ꯃꯌꯥꯝ ꯊꯦꯡꯅꯕꯁꯦ꯫ ꯃꯊꯪꯗ ꯑꯗꯣ ꯇꯧꯁꯤ꯫ ꯃꯊꯪꯗꯁꯨ ꯁꯣꯏꯗꯅ ꯇꯧꯔꯁꯦ꯫ ꯑꯗꯣ ꯃꯌꯥꯝꯁꯦ ꯕꯥꯏ ꯕꯥꯏ ꯍꯥꯏꯔꯁꯦ꯫ ꯕꯥꯏ ꯕꯥꯏ꯫ ꯃꯌꯥꯝ ꯍꯟꯕꯒꯤ ꯊꯣꯛꯂꯛꯑꯦ ꯍꯧꯖꯤꯛ꯫ ꯍꯟꯕꯒꯤ ꯊꯣꯛꯂꯛꯑꯦ ꯍꯧꯖꯤꯛ꯫ ꯂꯩꯔꯛꯁꯤꯗꯅꯤꯀꯣ ꯑꯩꯈꯣꯏꯅ ꯂꯥꯛꯏꯁꯦ, ꯑꯩꯈꯣꯏ ꯕꯣꯏ꯫ ꯁꯤꯗ ꯇꯨ ꯑꯉꯥꯡꯈꯩꯅ ꯃꯄꯥꯟꯕꯨꯛ ꯊꯤꯟꯗꯣꯔꯛꯏꯅꯦ꯫ ꯁꯦ, ꯁꯦ, ꯃꯌꯥꯝ ꯕꯥꯏ ꯕꯥꯏ꯫ ꯑꯁ, ꯏꯃꯨꯡꯗ ꯂꯩꯕꯗꯤ ꯁꯥꯏꯌꯦ, ꯑꯗꯨꯕꯨ ꯃꯄꯥꯟ ꯊꯣꯛꯂꯛꯀꯥꯟꯗꯗꯤ ꯏꯪꯉꯦ꯫ ꯑꯗꯣ ꯃꯌꯥꯝ, ꯑꯁ, ꯑꯩ ꯃꯊꯦꯜꯗꯣ ꯅꯍꯥꯟꯈꯩ ꯆꯥꯅꯤꯡ ꯆꯥꯅꯤꯡ ꯂꯩꯕ ꯉꯥꯛꯇꯅꯦꯕꯀꯣ꯫ ꯄꯦꯔꯨꯛ ꯀꯥꯡꯁꯨ, ꯈꯥꯖꯤꯡ ꯕꯣꯔꯥ, ꯁꯧꯒ꯭ꯔꯤ ꯊꯣꯡꯕ, ꯑꯗꯒꯤ ꯈꯥꯖꯤꯡ ꯀꯥꯡꯉꯧ ꯅꯥꯀꯨꯞꯄꯤꯒ꯫ ꯑꯩ ꯅꯍꯥꯟꯈꯩ ꯆꯥꯒꯦꯅ ꯊꯣꯛꯂꯛꯈꯤꯕ ꯃꯊꯦꯜ ꯆꯥꯕꯗꯤ ꯁꯨꯡꯉꯝ ꯉꯝꯗꯕ, ꯍꯥꯏꯗꯤꯅꯦ, ꯑꯃ ꯑꯃ ꯄꯪꯁꯤꯟ ꯁꯤꯟꯖꯟꯕꯗꯣ ꯃꯊꯣꯡ ꯃꯔꯝ ꯈꯪꯗꯅ꯫ ꯑꯗꯣ ꯉꯁꯤꯗꯤꯅꯦ, ꯑꯩꯈꯣꯏ ꯗꯥ ꯕꯤꯔꯥꯟ ꯍꯣꯏꯗ ꯂꯣꯏ ꯆꯥꯊꯔꯛꯑꯦ ꯐꯖꯅ꯫